ꯅꯣꯏꯒꯤ ꯗꯨꯀꯥꯟꯗꯒꯤ ꯑꯩꯁꯨ ꯄꯣꯠ ꯈꯔ ꯌꯦꯡꯒꯦꯅ ꯂꯥꯛꯏꯅꯦ꯫ ꯌꯥꯏ, ꯌꯥꯏ, ꯑꯅꯧꯕ ꯌꯥꯝ ꯂꯥꯛꯄꯅꯦ꯫ ꯑꯅꯧꯕ ꯀꯌꯥꯝ ꯂꯥꯛꯀꯦ? ꯑꯗꯒꯤ ꯅꯣꯏꯒꯤꯗꯤ ꯎꯗꯦ꯫ ꯃꯣꯏꯒꯤ ꯑꯃꯨꯛ ꯌꯦꯡꯁꯦ, ꯃꯣꯏ ꯀꯩꯀꯩ ꯀꯂꯦꯛꯁꯟ ꯐꯖꯕ ꯂꯩꯒꯦ? G18꯫ ꯃꯦꯅꯦꯖꯔꯁꯦ ꯍꯥꯏꯐꯦꯠꯇꯪ ꯋꯥꯔꯤ ꯁꯥꯟꯅꯖꯒꯦ꯫ ꯄ꯭ꯂꯤꯖ꯫ ꯁꯤꯗ ꯑꯝꯇ ꯂꯥꯛꯑꯣ꯫ ꯅꯣꯏꯒꯤ ꯗꯨꯀꯥꯟꯁꯦ ꯀꯌꯥꯝ ꯀꯨꯏꯔꯒꯦ ꯍꯥꯡꯕ? ꯍꯥꯏꯕꯗꯤ ꯆꯍꯤ ꯀꯌꯥꯃꯨꯛ ꯁꯨꯔꯒꯦ? ꯆꯥꯎꯔꯥꯛꯄ ꯆꯍꯤꯗꯤ ꯌꯥꯝꯃꯦꯗ꯫ ꯍꯣꯏ, ꯆꯍꯤ ꯆꯥꯎꯔꯥꯛꯄ 14꯫ 14꯫ 14ꯃꯨꯛ꯫ ꯁꯤ ꯌꯥꯝ ꯐꯖꯕ ꯄꯣꯠꯅꯤ꯫ ꯑꯣꯀꯦ꯫ ꯑꯣꯀꯦ꯫ ꯁꯤ H&Mꯒꯤꯔꯥ? ꯑꯣꯀꯦ꯫ ꯈꯔ ꯆꯥꯎꯕ꯭ꯔꯥ? ꯀꯃꯥꯏꯅ ꯇꯧꯁꯤꯒꯦ, ꯅꯥꯄꯤꯅꯦ ꯂꯥꯛꯄ ꯑꯣꯏꯁꯤꯒꯦ? ꯈꯔ ꯅꯩꯒꯗꯕꯅꯤ ꯀꯩꯅꯣ꯫ ꯑꯅꯝꯕꯅ ꯆꯍꯤ ꯃꯆꯥꯁꯤꯗ ꯑꯗꯨꯝ ꯆꯪꯉꯦ꯫ ꯁꯤꯒꯤ ꯅꯣꯏꯒꯤ ꯀꯩꯅꯣ ꯄꯣꯠꯁꯦ, ꯀꯩꯅꯣ, ꯑꯌꯥꯝꯕꯅ ꯑꯩꯈꯣꯏꯒꯤ ꯃꯅꯤꯄꯨꯔꯒꯨꯝꯕ, ꯅꯣꯔꯠ ꯏꯁꯀꯨꯝꯕꯗꯤ ꯑꯌꯥꯝꯕ ꯂꯥꯛꯄ꯭ꯔꯥ? ꯀꯁꯇꯃꯔꯁꯦ ꯀꯃꯥꯏꯅ ꯇꯧꯒꯦ? ꯑꯗꯨ ꯅꯠꯇ꯭ꯔꯒ ꯃꯣꯏ ꯁ꯭ꯋꯥꯏꯒꯤ ꯗꯤꯜꯂꯤꯒꯤ ꯃꯤꯒꯨꯝꯕꯅ ꯑꯌꯥꯝꯕ ꯂꯥꯛꯄ꯭ꯔꯥ? ꯁ꯭ꯋꯥꯏꯁꯦ ꯁꯤꯖꯟꯒꯤ ꯏꯔꯥꯅꯤꯅ ꯑꯗꯨꯝ ꯅꯣꯔꯠ ꯏꯁꯀꯤ ꯃꯤꯁꯨ ꯑꯗꯨꯝ ꯂꯥꯛꯑꯦ꯫ ꯍꯣꯏ꯫ ꯑꯅꯝꯕꯅ ꯃꯌꯥꯡꯁꯨ ꯑꯗꯨꯝ ꯕꯔꯥꯕꯔ ꯑꯗꯨꯝ ꯂꯥꯛꯑꯦ꯫ ꯑꯣꯀꯦ, ꯑꯗꯨꯝ ꯁ꯭ꯋꯥꯏꯒꯤ ꯃꯤꯁꯨ ꯑꯗꯨꯝ ꯂꯥꯛꯑꯦꯕꯀꯣ, ꯅꯣꯔꯠ ꯏꯁꯀꯤ ꯃꯤꯁꯨ ꯑꯗꯨꯝ ꯂꯥꯛꯑꯦꯕ꯫ ꯑꯗꯣ ꯁ꯭ꯋꯥꯏꯒꯤ ꯕꯤꯖꯌꯅꯒꯔꯒꯨꯝꯕ ꯂꯩꯕ, ꯑꯗꯒꯤ ꯃꯣꯏ ꯁ꯭ꯋꯥꯏꯒꯤ ꯑꯩꯈꯣꯏꯒꯤ ꯁ꯭ꯇꯨꯗꯦꯟꯒꯨꯝꯕꯗꯤ ꯀꯌꯥꯝ ꯂꯥꯛꯑꯦ? ꯑꯗꯨꯝ ꯂꯥꯛꯑꯦ ꯍꯥꯏꯗꯨꯅꯤ꯫ ꯁꯤꯗꯩ ꯂꯥꯛꯄꯗꯤ ꯑꯅꯝꯕꯅꯗꯤ ꯁ꯭ꯋꯥꯏꯗ ꯃꯩꯇꯩꯒꯤ ꯗ꯭ꯔꯦꯁ, ꯍꯣꯏ, ꯑꯅꯝꯕꯅ ꯐꯪꯕꯅꯤꯅ ꯁꯤꯗ, ꯍꯣꯏ, ꯑꯗꯨꯝ ꯂꯥꯛꯑꯦ꯫ ꯑꯣꯀꯦ꯫ ꯁꯤꯒꯤ ꯗꯨꯀꯥꯟꯁꯦ, ꯑꯩꯈꯣꯏ ꯍꯧꯖꯤꯛ ꯀꯃꯂꯥ ꯅꯒꯔꯗ ꯂꯩ ꯗꯨꯀꯥꯟꯁꯤꯗ ꯑꯩꯈꯣꯏꯒꯤ ꯅꯣꯔꯠ ꯏꯁꯀꯤ ꯍꯥꯏꯇꯥꯔꯦ, ꯅꯣꯔꯠ ꯏꯁꯀꯤ ꯑꯩꯈꯣꯏꯒꯤ ꯐꯦꯁꯟꯁꯦ ꯈꯤꯇꯪ ꯑꯩꯈꯣꯏꯒꯤ ꯈꯦꯠꯅꯕ ꯂꯩꯕꯅꯤꯅꯀꯣ꯫ ꯑꯗꯣ ꯁꯤꯗ ꯀꯂꯦꯛꯁꯟ ꯊꯝꯕꯁꯤꯡꯁꯦ ꯑꯌꯥꯝꯕꯅ ꯑꯩꯈꯣꯏꯒꯤ ꯆꯣꯏꯁꯇꯣ, ꯑꯩꯈꯣꯏꯅ ꯄꯥꯝꯕꯒꯤ ꯃꯑꯣꯡꯒꯤ ꯁ꯭ꯇꯥꯏꯜꯗꯨꯗ ꯑꯌꯥꯝꯕ ꯀꯂꯦꯛꯁꯟꯁꯦ ꯊꯝꯕꯅꯦ꯫ ꯑꯗꯨꯅ ꯑꯩꯈꯣꯏ ꯁ꯭ꯋꯥꯏꯗ ꯁ꯭ꯇꯨꯗꯦꯟ ꯍꯥꯏꯇꯥꯔꯦ, ꯗꯤꯜꯂꯤ ꯌꯨꯅꯤꯚꯔꯁꯤꯇꯤꯒꯨꯝꯕꯗ ꯇꯝꯕ ꯁ꯭ꯇꯨꯗꯦꯟ ꯃꯌꯥꯝꯁꯦ ꯃꯣꯏꯒꯤ ꯗꯨꯀꯥꯟꯁꯤꯗ ꯑꯗꯨꯝ ꯂꯥꯛꯑꯦ ꯍꯥꯏ꯫ ꯑꯗꯣ ꯕꯣꯔꯦꯁ, ꯑꯗꯣ ꯅꯪꯅꯁꯨ ꯁꯨꯝ ꯈꯟꯕꯗ ꯁ꯭ꯇꯨꯗꯦꯟꯒꯨꯝꯕꯁꯤꯅ ꯑꯌꯥꯝꯕ ꯂꯥꯛꯄ꯭ꯔꯥ, ꯅꯠꯇ꯭ꯔꯒ ꯀꯃꯥꯏꯅ ꯇꯧꯋꯦ ꯁꯤ ꯂꯥꯛꯄꯁꯦ? ꯑꯗꯨꯝ ꯃꯣꯏꯁꯨ ꯂꯥꯛꯑꯦ, ꯂꯣꯏ ꯃꯤꯛꯁ ꯂꯥꯛꯑꯦꯗ꯫ ꯃꯤꯛꯁ ꯂꯥꯛꯑꯦꯕꯀꯣ꯫ ꯑꯣꯀꯦ, ꯄꯣꯠꯇꯤ ꯁꯤꯖꯟ ꯅꯥꯏꯕ꯭ꯔꯥ ꯁꯤꯠꯄꯁꯦ, ꯀꯃꯥꯏꯅ ꯇꯧꯋꯦ? ꯑꯗꯨꯝ ꯑꯗꯩ ꯁꯤꯖꯟ ꯅꯥꯏꯗꯤ ꯅꯥꯏ, ꯑꯗꯣ ꯍꯧꯖꯤꯛ ꯁꯥꯕꯅꯤꯅ ꯃꯤ ꯄꯥꯛꯅꯗꯤ ꯂꯥꯛꯇꯦ꯫ ꯍꯣꯏ꯫ ꯅꯨꯡꯗꯥꯡ ꯋꯥꯏꯔꯝ꯫ ꯑꯗꯨꯅ ꯁꯤꯒꯤ ꯗꯨꯀꯥꯟꯁꯦ ꯑꯩꯈꯣꯏ ꯂꯣꯏ ꯐꯪꯉꯦ, ꯍꯧꯖꯤꯛꯀꯤ ꯗꯤꯖꯥꯏꯟ ꯃꯌꯥꯝ ꯂꯣꯏ ꯐꯪꯉꯦ꯫ ꯁꯤꯗ ꯂꯩꯔꯦ ꯀꯃꯂꯥ ꯅꯒꯔ, ꯑꯩꯈꯣꯏꯅ ꯂꯩ ꯖꯒꯥꯁꯦ ꯀꯃꯂꯥ ꯅꯒꯔꯗꯅꯤ꯫ ꯑꯗꯣ ꯍꯥꯏꯐꯦꯠ ꯍꯥꯏꯔꯛꯀꯦ ꯖꯒꯥꯁꯦ ꯀꯗꯥꯏ ꯃꯄꯥꯗꯅꯣ ꯍꯥꯏꯗꯣ꯫ ꯀꯃꯂꯥ ꯅꯒꯔ ꯃꯦꯟ ꯔꯣꯗ, ꯀꯃꯂꯥ ꯅꯒꯔꯒꯤ ꯃꯦꯟ ꯔꯣꯗ ꯆꯪꯉꯛꯑꯒ ꯁꯤꯒꯤꯁꯦ ꯁꯣꯝ ꯅꯥꯀꯟꯁꯤꯗꯩ ꯆꯪꯉꯛꯀꯗꯣꯏꯅꯦ ꯀꯃꯂꯥ ꯅꯒꯔꯒꯤ ꯀꯣ꯫ ꯑꯗꯨꯒ ꯁꯤꯒꯤꯁꯤꯗ ꯄꯨꯔꯥ ꯁ꯭ꯇ꯭ꯔꯦꯠ ꯀꯃꯂꯥ ꯅꯒꯔꯒꯤ ꯂꯝꯕꯤ ꯑꯁꯥꯡꯕꯗꯣ ꯂꯩꯔꯦ ꯁꯤꯗ꯫ ꯑꯗꯨꯒ ꯃꯣꯏ ꯏꯍꯥꯟ ꯍꯥꯟꯕ ꯂꯦꯐꯁꯦ, ꯏꯍꯥꯟ ꯍꯥꯟꯕ ꯂꯦꯐꯀꯤ ꯒꯂꯤꯁꯤꯗ ꯆꯪꯒꯅꯤ꯫ ꯁꯤꯒꯤ ꯏꯍꯥꯟ ꯍꯥꯟꯕꯒꯤ ꯂꯦꯐꯀꯤ ꯒꯂꯤꯁꯤꯗ ꯆꯪꯉꯒ ꯍꯦꯛ ꯆꯪꯕꯒ ꯑꯗꯨꯝ ꯂꯩꯔꯦ꯫ ꯍꯦꯛ ꯆꯪꯉꯛꯄꯒ ꯈ꯭ꯋꯥꯏꯒꯤ ꯐꯥꯔꯁꯀꯤꯁꯤꯅ G18 ꯁꯤ ꯂꯩꯔꯦ꯫ ꯑꯗꯨꯒ ꯅꯦꯛꯁ ꯊꯪꯅ ꯊꯪꯅꯅ ꯂꯩꯗꯣꯏꯁꯤ ꯃꯊꯪꯗ ꯁꯤꯗꯅ 18 ꯄ꯭ꯂꯁ ꯍꯥꯏ ꯁ꯭ꯇ꯭ꯔꯤꯠ ꯋꯦꯌꯔ ꯁꯤꯗ ꯂꯩꯔꯦ꯫ ꯑꯗꯣ ꯗꯨꯀꯥꯟ ꯑꯅꯤꯁꯦ ꯊꯪꯅ ꯊꯪꯅ ꯂꯩꯕꯅꯤ꯫ ꯑꯗꯨꯗ ꯁꯤꯗ ꯑꯩꯈꯣꯏꯒꯤ ꯅꯣꯔꯠ ꯏꯁꯀꯤ ꯍꯥꯏꯇꯥꯔꯦ, ꯑꯗꯨꯒ ꯃꯅꯤꯄꯨꯔꯤ ꯑꯩꯈꯣꯏ ꯐꯦꯁꯟꯁꯦ, ꯑꯩꯈꯣꯏꯅ ꯄꯥꯝꯕ ꯁ꯭ꯇꯥꯏꯜꯒꯤ ꯄꯣꯠ ꯆꯩꯁꯦ ꯑꯌꯥꯝꯕ ꯌꯥꯎꯋꯦ꯫ ꯍꯥꯏꯕꯗꯤ ꯃꯣꯏꯅ ꯈꯜꯂꯒ ꯌꯨꯅꯤꯛ ꯑꯣꯏꯕ ꯑꯩꯈꯣꯏꯒꯤ ꯄꯥꯝꯖꯕꯁꯤꯡꯗꯣ ꯃꯣꯏꯅ ꯈꯜꯂꯒ ꯊꯝꯕꯅꯦ, ꯁꯦꯂꯦꯛꯁꯟ ꯉꯥꯛꯇ ꯇꯧꯔꯒꯀꯣ꯫ ꯑꯗꯣ ꯁꯤꯗ ꯂꯥꯛꯄꯤꯌꯨ ꯃꯌꯥꯝ꯫ ꯑꯩꯈꯣꯏꯒꯤ ꯅꯣꯔꯠꯇ ꯂꯩꯕ, ꯅꯣꯔꯠ ꯗꯤꯜꯂꯤꯗ ꯂꯩꯕ, ꯁꯥꯎꯠ ꯗꯤꯜꯂꯤꯗ ꯂꯩꯕ ꯑꯩꯈꯣꯏ ꯁ꯭ꯇꯨꯗꯦꯟ ꯃꯌꯥꯝ ꯑꯣꯏꯔꯁꯨ ꯌꯥꯏ, ꯂꯣꯏꯅꯃꯛ ꯂꯥꯛꯄꯤꯌꯨ꯫ ꯁꯤ ꯗꯤꯁꯀꯥꯎꯟ ꯄꯤꯖꯒꯅꯤ, special discount for Manipur people. T-shirtꯁꯤ ꯐꯪꯉꯦ ꯃꯆꯨ꯫ ꯁꯤ ꯂꯩꯔꯦ, ꯋꯥꯟ꯫ ꯁꯉꯥꯏ ꯄꯤꯁꯨꯝ ꯄꯦꯌꯔ, just for 799. Yeah! ꯑꯗꯨ ꯑꯣꯏꯇꯥꯔꯒꯗꯤ ꯄꯣꯁ ꯇꯥꯕ ꯃꯌꯥꯝ ꯂꯩꯔꯦ, ꯃꯌꯥꯝ, ꯁꯤꯗꯁꯨ ꯃꯌꯥꯝ ꯑꯃ ꯂꯩꯔꯦ, ꯁꯤꯗꯁꯨ ꯇꯤ ꯁꯥꯔꯠ ꯂꯩꯔꯦ꯫ ꯁꯤꯗꯤ ꯚꯦꯠꯅꯥꯝ ꯋꯥꯔꯅꯤ꯫ ꯋꯥꯠ ꯀꯌꯥꯝ ꯂꯧꯈ꯭ꯔꯒꯦ? Yeah, how do you find this place? Yeah, it's great. Bublin is a very dear friend. I like this stuff. You know, I plan to come very soon again, but he never gives me jeans and all. I don't know why. ꯁꯤ ꯍꯦꯜꯃꯦꯠꯁꯦ ꯄꯣꯁ ꯇꯥꯏ꯫ ꯀꯗꯥꯏꯅꯣ ꯁꯤꯕꯣ? भैया, कैसा लगा आप इस कमला नगर में इस दुकान पे, कैसा लगा? बहुत बढ़िया, बहुत अच्छा एक्सपीरियंस। कलेक्शन कैसा है इधर पे? ज़बरदस्त। ये हेलमेट पहनेगा आप? पहनिए। हेलमेट पहनते भी। फिर हम दोनों हेलमेट के साथ। Oh my God. Yes. Yes. ꯁꯤꯒꯤ ꯑꯩꯈꯣꯏ ꯍꯧꯖꯤꯛ ꯂꯣꯏꯁꯟꯗꯧꯔꯕꯅꯤ꯫ ꯑꯗꯣ ꯂꯥꯁ ꯑꯣꯏꯅ ꯑꯩꯈꯣꯏ ꯕꯤꯀꯤꯗ ꯑꯩ ꯃꯣꯏ ꯗꯨꯀꯥꯟꯒꯤ ꯃꯇꯥꯡꯗ ꯀꯩ ꯈꯛꯇ ꯍꯪꯒꯦ꯫ ꯑꯗꯨꯒ ꯃꯣꯏ ꯕꯤꯀꯤ, ꯅꯣꯏ ꯗꯨꯀꯥꯟꯁꯦ ꯑꯩꯈꯣꯏꯒꯤ ꯄꯣꯠ ꯆꯩꯁꯤꯡꯁꯦ ꯁꯦꯂꯦꯛꯁꯟ ꯇꯧꯔꯒ ꯉꯥꯛꯇ ꯄꯨꯔꯛꯄ ꯀꯃꯥꯏꯅ ꯇꯧꯋꯤ? ꯁꯦꯂꯦꯛꯁꯟ ꯉꯥꯛꯇꯅꯤ ꯄꯣꯠꯇꯤ꯫ ꯈꯟꯒꯠꯂꯒ ꯑꯩꯈꯣꯏꯅ ꯎꯔꯒ ꯂꯧꯔꯛꯄ ꯉꯥꯛꯇꯅꯤ꯫ ꯅꯪꯅ ꯍꯣꯏ, ꯐꯖꯔꯦ, ꯁꯤꯗꯤ ꯐꯖꯔꯅꯤ, ꯑꯩꯈꯣꯏꯒꯤ ꯃꯩꯇꯩ ꯀꯁꯇꯃꯔꯅ ꯁꯤ ꯃꯆꯥꯁꯤꯡ ꯄꯥꯝꯃꯅꯤ꯫ ꯑꯣꯀꯦ꯫ ꯃꯩꯇꯩ ꯃꯆꯥꯁꯤꯡ ꯍꯥꯏꯕꯗꯤ ꯌꯥꯗꯦ꯫ ꯍꯣꯏ, ꯍꯣꯏ, ꯑꯣꯀꯦ꯫ ꯅꯣꯔꯠ ꯏꯁ꯫ ꯅꯣꯔꯠ ꯏꯁ ꯂꯩꯔꯤꯕ ꯃꯌꯥꯝ, ꯁꯤꯗ ꯂꯩꯔꯤꯕ ꯃꯌꯥꯝ, ꯀꯁꯇꯃꯔꯁꯦ ꯑꯃꯈꯛꯇꯪ ꯃꯩꯇꯩ ꯃꯆꯥ ꯑꯃꯈꯛ ꯂꯥꯛꯄ ꯅꯠꯇꯦ꯫ ꯑꯣꯀꯦ꯫ ꯍꯥꯏꯕꯗꯤ ꯃꯌꯥꯝꯁꯤꯅ ꯄꯥꯝꯃꯅꯤ, ꯑꯣꯀꯦ꯫ ꯌꯥꯔꯅꯤ, ꯁꯤ ꯆꯠꯅꯔꯦ ꯍꯥꯏꯔ ꯈꯜꯂ ꯄꯨꯔꯛꯄꯅꯤ꯫ ꯑꯗꯣ ꯁꯤ ꯕ꯭ꯔꯦꯟ, ꯍꯥꯏꯕꯗꯤ ꯕ꯭ꯔꯦꯟꯁꯦ ꯂꯣꯏ ꯁꯨꯔꯦ, ꯃꯜꯇꯤ ꯕ꯭ꯔꯦꯟꯅꯦ ꯑꯩꯈꯣꯏꯒꯤ꯫ ꯁꯨꯄꯔ ꯗ꯭ꯔꯥꯏ ꯌꯥꯎꯔꯦ, ꯍꯧꯖꯤꯛ ꯀꯟꯅ ꯆꯠꯅꯔꯤꯕ ꯁꯨꯄꯔ ꯗ꯭ꯔꯥꯏ꯫ ꯑꯣꯀꯦ꯫ ꯑꯗꯒꯤ ꯄꯨꯂꯟꯕꯤꯌꯔ, ꯑꯣꯀꯦ꯫ ꯑꯗꯒꯤ H&M, okay. ꯖꯥꯔꯥ, ꯑꯣꯀꯦ꯫ ꯍꯧꯖꯤꯛ ꯂꯣꯏ ꯌꯥꯎꯔꯦ, ꯇꯣꯃꯤ, ꯑꯣꯀꯦ꯫ ꯂꯣꯏ ꯃꯜꯇꯤ ꯕ꯭ꯔꯥꯟꯁꯅꯤ꯫ ꯑꯗꯣ ꯑꯩꯈꯣꯏꯅ ꯁꯤꯒꯤ ꯗꯨꯀꯥꯟꯁꯤꯗ ꯌꯥꯝ ꯁ꯭ꯄꯦꯁꯦꯜ ꯑꯣꯏꯔꯤꯁꯦ ꯅꯪꯒꯤ ꯃꯃꯜꯁꯦ, ꯍꯥꯏꯕꯗꯤ ꯃꯣꯏꯒꯤ ꯁꯣꯔꯨꯝ ꯄ꯭ꯔꯥꯏꯁꯇ ꯑꯣꯏꯗꯣꯏꯔꯥ ꯅꯠꯇ꯭ꯔꯒ ꯀꯃꯥꯏ ꯀꯃꯥꯏ ꯁꯤꯗ ꯑꯩꯈꯣꯏꯗꯤ ꯁꯣꯔꯨꯝ ꯄ꯭ꯔꯥꯏꯁ ꯅꯠꯇꯦꯗ, ꯑꯩꯈꯣꯏꯗꯤ ꯗꯥꯏꯔꯦꯛ ꯐꯤꯛꯁ ꯄ꯭ꯔꯥꯏꯁ ꯅꯠꯇꯦ ꯑꯩꯈꯣꯏꯒꯤ꯫ ꯍꯥꯏꯕꯗꯤ ꯁꯤꯗ ꯑꯩꯈꯣꯏ ꯃꯃꯜꯗꯩ ꯈꯤꯇꯪ ꯑꯩꯈꯣꯏ ꯄ꯭ꯔꯣꯐꯤꯠ ꯂꯩꯔꯒ ꯑꯩꯈꯣꯏ ꯈꯤꯇꯪ ꯌꯣꯟꯖꯕ, ꯐꯤꯛꯁ ꯂꯩꯇꯦꯕ꯫ ꯍꯥꯏꯗꯤ ꯑꯩꯈꯣꯏꯒꯤ ꯅꯪꯒꯤ ꯄ꯭ꯔꯣꯐꯤꯠ ꯈꯔꯇꯪ ꯂꯩꯔꯒ, ꯑꯗꯨ ꯍꯥꯏꯕꯗꯤ ꯁꯣꯔꯨꯝꯗ ꯆꯠꯂꯒ ꯂꯩꯕꯗꯩꯗꯤ ꯁꯤꯗ ꯂꯥꯛꯄꯅ ꯈꯔꯗꯤ ꯍꯣꯡꯗꯤ ꯍꯣꯡꯉꯦ꯫ ꯑꯗꯨꯗꯤ ꯅꯠꯇ꯭ꯔꯥ? ꯌꯥꯝ ꯈꯦꯠꯅꯈ꯭ꯔꯦ꯫ ꯅꯪ ꯌꯥꯝ ꯊꯤ ꯈꯦꯠꯅꯈ꯭ꯔꯦ꯫ ꯖꯥꯔꯥꯗ ꯂꯨꯄꯥ 1000 ꯄꯤꯕ ꯄꯣꯠꯇꯣ ꯑꯣꯀꯦ꯫ ꯑꯩꯈꯣꯏꯗ ꯅꯪ ꯂꯨꯄꯥ 500ꯅꯤ ꯐꯪꯗꯣꯏꯁꯦ꯫ ꯑꯣꯀꯦ꯫ ꯍꯥꯏꯕꯗꯤ ꯑꯩꯈꯣꯏꯗꯤ ꯁꯔꯄ꯭ꯂꯁꯀꯤ ꯄꯣꯠꯅꯤ꯫ ꯑꯣꯀꯦ꯫ ꯍꯥꯏꯕꯗꯤ ꯗꯥꯏꯔꯦꯛ ꯁ꯭ꯇꯣꯔ ꯆꯠꯂꯗꯤ ꯕꯤꯜ ꯄꯤꯅꯤ꯫ ꯑꯣꯀꯦ꯫ ꯑꯩꯈꯣꯏꯗꯤ ꯕꯤꯜꯕꯨꯗꯤ ꯄꯥꯝꯃꯒꯗꯤ ꯕꯤꯜ ꯄꯤꯌꯦ ꯑꯗꯨꯝ꯫ ꯑꯣꯀꯦ꯫ ꯄꯥꯝꯗ꯭ꯔꯒꯗꯤ ꯑꯩꯈꯣꯏ ꯐꯤꯛꯁ ꯂꯩꯇꯦ, ꯑꯩꯈꯣꯏ ꯇꯪꯈꯥꯏꯗ ꯇꯪꯈꯥꯏ ꯂꯥꯛꯀꯗꯣꯏꯅꯤ꯫ ꯇꯪꯈꯥꯏꯗ ꯇꯪꯈꯥꯏ ꯂꯥꯛꯇꯣꯏꯅꯤ꯫ ꯂꯨꯄꯥ 1000 ꯄꯤꯕ ꯄꯣꯠꯁꯦ ꯂꯨꯄꯥ 500ꯗ ꯐꯪꯗꯣꯏꯅꯤ, ꯑꯗꯨꯁꯨ ꯀꯩꯝꯇꯁꯨ ꯈꯦꯠꯅꯔꯣꯏ꯫ ꯗꯥꯏꯔꯦꯛ ꯑꯗꯣ ꯖꯥꯔꯥꯗ ꯌꯥꯎꯕ ꯄꯣꯠ, H&Mꯗ ꯌꯥꯎꯕ ꯄꯣꯠ, ꯁꯨꯄꯔ ꯗ꯭ꯔꯥꯏꯗ ꯌꯥꯎꯕ ꯄꯣꯠ, ꯑꯣꯀꯦ꯫ ꯂꯣꯏꯅꯃꯛ ꯇꯪꯈꯥꯏꯗ ꯇꯪꯈꯥꯏꯅꯦ ꯇꯪꯈꯥꯏꯗ ꯐꯪꯉꯤꯁꯦ꯫ ꯇꯪꯈꯥꯏꯅꯦꯕ꯫ ꯑꯗꯨꯗꯤ ꯆꯞ ꯃꯥꯟꯅꯗ꯭ꯔꯣꯗꯤ ꯑꯩꯈꯣꯏ ꯁꯤꯗ ꯂꯥꯛꯑꯒ ꯑꯣꯏꯅ ꯂꯩꯕꯅ ꯑꯣꯀꯦ꯫ ꯐꯠꯇ꯭ꯔꯣ ꯑꯗꯨꯗꯤ? ꯍꯥꯏꯗꯤ ꯖꯥꯔꯥ ꯆꯠꯂꯨꯅꯤ꯫ ꯑꯗꯨꯗꯤ ꯃꯌꯥꯝ subscribe and like, like and share. ꯑꯗꯣ ꯅꯣꯏ ꯑꯦꯗ꯭ꯔꯦꯁꯁꯦ ꯍꯥꯏꯐꯦꯠ ꯍꯥꯏꯔꯣ꯫ ꯀꯃꯂꯥ ꯅꯒꯔꯒꯤ ꯀꯃꯂꯥ ꯅꯒꯔ, ꯃꯣꯃꯣ ꯄꯣꯏꯟꯠꯁ ꯒꯂꯤ, ꯑꯣꯀꯦ꯫ ꯖꯋꯥꯍꯔ ꯅꯒꯔ, ꯑꯣꯀꯦ꯫ ꯑꯊꯥꯔꯥ UB, okay. G18+18+. Okay, ꯗꯨꯀꯥꯟ ꯑꯅꯤꯅꯦ ꯊꯪꯅꯅ ꯂꯩꯁꯦ꯫ ꯃꯩꯇꯩꯒꯤ ꯗꯨꯀꯥꯟꯅꯤ꯫ ꯃꯥꯅꯦ꯫ ꯂꯦꯡꯁꯟꯕꯤꯌꯨ, ꯂꯥꯛꯄꯤꯌꯨ, ꯂꯩꯕꯤꯌꯨ, ꯗꯤꯁꯀꯥꯎꯟ ꯑꯗꯨꯝ ꯄꯤꯖꯒꯅꯤ꯫ ꯑꯣꯀꯦ꯫ ꯑꯗꯨꯝ, ꯑꯗꯨ ꯁ꯭ꯇꯨꯗꯦꯟꯠꯀꯤꯗꯤ ꯖ꯭ꯌꯥꯗꯥ ꯗꯤꯁꯀꯥꯎꯟ ꯂꯩꯌꯦ, 99% ꯗꯤꯁꯀꯥꯎꯟ꯫ ꯁ꯭ꯇꯨꯗꯦꯟꯠꯀꯤ 99% ꯗꯤꯁꯀꯥꯎꯟ꯫ Bye. See you.